ꯈ꯭ꯋꯥꯏꯗꯒꯤ ꯉꯛꯏꯗꯤ, ꯈ꯭ꯋꯥꯏꯗꯒꯤ ꯂꯥꯏꯕꯛ ꯊꯤꯔꯤꯗꯤ, ꯚꯤꯂꯦꯖ ꯔꯦꯀꯣꯒꯅꯤꯁꯟ ꯄꯤꯅꯅꯕꯒꯤ ꯒꯦꯖꯦꯠ 100ꯔꯛ ꯊꯣꯛꯑꯒꯁꯨ ꯃꯗꯨ ꯏꯟꯗꯕ ꯑꯣꯐꯤꯁꯥꯔ, ꯑꯣꯅꯔꯦꯕꯜ ꯁ꯭ꯄꯤꯀꯔ, PCCFꯅ ꯚꯤꯂꯦꯖ ꯔꯦꯀꯣꯒꯅꯤꯁꯟ ꯄꯤꯔꯝꯃꯤ꯫ PCCFꯅ ꯚꯤꯂꯦꯖ ꯔꯦꯀꯣꯒꯅꯤꯁꯟ ꯄꯤꯕ ꯍꯥꯏꯁꯤ ꯇꯤ ꯑꯦꯟ ꯍꯤꯜꯁꯅ ADCꯗꯒꯤ ꯊꯥꯒꯠꯂꯛꯑꯅꯤ, ꯇꯤ ꯑꯦꯟ ꯍꯤꯜꯁꯅ ꯑꯣꯕꯖꯥꯔꯕ ꯇꯧꯔꯝꯅꯤ꯫ ꯑꯗꯨꯒꯤ ꯃꯇꯨꯡꯗ ꯇꯤ ꯑꯦꯟ ꯍꯤꯜꯁꯅ ꯔꯦꯀꯣꯃꯦꯟ ꯇꯧꯔꯛꯑꯒ ꯁ꯭ꯇꯦꯠ ꯔꯦꯚꯤꯅ꯭ꯌꯨ ꯗꯤꯄꯥꯔꯠꯃꯦꯟꯅ ꯀꯦꯕꯤꯅꯦꯠ ꯐꯝꯃꯒ ꯔꯦꯀꯣꯒꯅꯥꯏꯖ ꯇꯧꯒꯗꯕꯅꯦꯕ꯫ ꯃꯗꯨ ꯁꯨꯡꯇꯧ ꯇꯧꯗꯕꯤꯗ ꯍꯧꯖꯤꯛ PCCF ꯑꯣꯏꯔꯝꯕꯅ ꯄꯤꯔꯝꯕ ꯃꯥꯒꯤ ꯏꯟꯗꯤꯕꯤꯖꯨꯋꯦꯜ ꯀꯦꯄꯥꯁꯤꯇꯤꯗ ꯁꯨꯝꯕ ꯃꯌꯥꯝꯁꯨ ꯂꯩꯌꯦꯕ꯫ ꯑꯗꯣ ꯃꯁꯤ ꯍꯥꯟꯅꯒꯤ ꯆꯍꯤ 5, 10ꯃꯨꯛꯀꯤ ꯃꯃꯥꯡꯗꯅꯤ꯫ ꯃꯣꯏꯁꯤ ꯐꯥꯒꯠꯀꯗ꯭ꯔꯥ? ꯉꯁꯥꯏꯒꯤ ꯉꯔꯥꯡꯒꯤꯗ ꯔꯦꯚꯤꯅ꯭ꯌꯨꯒꯤꯗ ꯑꯣꯅꯔꯦꯕꯜ ꯃꯦꯝꯕꯔ ꯃꯦꯘꯒꯤꯗ ꯂꯥꯛꯈꯤꯗꯣ꯫ ꯑꯣꯐꯤꯁꯥꯔꯁꯤꯡꯁꯦ, please be careful, chief ꯁꯦꯀ꯭ꯔꯦꯇꯔꯤꯁꯨ ꯌꯥꯎꯔꯤ꯫ ꯃꯅꯤꯄꯨꯔꯒꯤ ꯀꯟꯁꯔꯟ ꯂꯩꯔꯤꯕ ꯑꯣꯐꯤꯁꯥꯔ ꯃꯌꯥꯝ ꯇꯥꯕꯤꯌꯣ꯫ ꯑꯩ ꯉꯁꯤꯒꯤꯁꯤ ꯑꯣꯐꯤꯁꯥꯔꯁꯤꯡꯁꯤꯗ ꯃꯣꯏ ꯃꯣꯏꯒꯤ ꯏꯟꯗꯤꯕꯤꯖꯨꯋꯦꯜ ꯂꯦꯚꯦꯜꯗ ꯒꯚꯔꯟꯃꯦꯟꯠꯗꯧꯅ ꯑꯦꯛ ꯇꯧꯔꯝꯕ ꯃꯌꯥꯝꯗꯨꯅ ꯉꯁꯤ ꯃꯅꯤꯄꯨꯔꯗ ꯀꯦꯑꯣꯁ ꯑꯃ, ꯑꯟꯔꯦꯁ ꯑꯃ ꯊꯣꯛꯂꯛꯏꯅꯤ꯫ ꯑꯗꯣ ꯉꯁꯤꯒꯤ ꯑꯣꯐꯤꯁꯥꯔꯁꯤꯡꯗꯤ ꯇꯧꯕꯤꯒꯅꯣꯕ꯫ ꯆꯨꯔꯆꯥꯟꯄꯨꯔꯗ ꯈꯨꯗꯝ, ꯏꯁꯝ ꯁꯝꯅ ꯍꯥꯏꯔꯒ ꯈꯨꯟ 20, ꯆꯨꯝꯅꯒꯤ ꯑꯦꯁꯤꯁꯇꯦꯟ ꯐꯣꯔꯦꯁ ꯑꯣꯐꯤꯁꯥꯔ ꯑꯣꯏꯅ ꯈꯪꯕ FR ꯈꯥꯟ ꯍꯥꯏꯅ ꯅꯤꯄꯥ ꯑꯃꯈꯛꯅ ꯃꯥꯅ ꯆꯨꯝꯅꯒꯤ ꯔꯤꯄꯣꯔꯠ ꯄꯤꯒꯗꯕ, ꯔꯤꯄꯣꯔꯠ ꯁꯕꯃꯤꯠ ꯇꯧꯒꯗꯕꯗ ꯃꯥꯅ ꯑꯣꯊꯣꯔꯤꯇꯤꯗꯧꯅ ꯈꯨꯟ ꯔꯦꯀꯣꯒꯅꯥꯏꯖ ꯇꯧꯊꯣꯛꯑꯝꯃꯦ꯫ ꯑꯗꯨꯅ ꯁꯤꯒꯨꯝꯕ ꯃꯌꯥꯝꯁꯦ ꯚꯦꯔꯤ ꯑꯂꯥꯔꯃꯤꯡꯅꯤ꯫ ꯑꯗꯨꯅ ꯍꯧꯖꯤꯛꯀꯤ ꯑꯣꯅꯔꯦꯕꯜ ꯃꯦꯝꯕꯔꯅ ꯄꯥꯝꯕꯤꯔꯤꯕ ꯄꯣꯠ ꯃꯌꯥꯝꯗꯨ ꯗꯤꯇꯦꯜꯁ ꯂꯣꯏꯅ ꯄꯤꯖꯒꯦ꯫ ꯇꯧꯕꯗꯗꯤ ꯃꯁꯤꯒꯤ ꯈꯨꯗꯣꯡꯆꯥꯕ ꯂꯧꯔꯀꯥꯟꯗ ꯑꯩꯅ ꯃꯌꯥꯝꯗ, ꯄꯕ꯭ꯂꯤꯛꯇ ꯑꯩꯅ ꯍꯥꯏꯖꯍꯧꯕꯅꯤ꯫ ꯑꯗꯨꯒ ꯌꯨꯝꯁꯨ ꯍꯧꯖꯤꯛ ꯇꯤ ꯑꯦꯟ ꯍꯤꯜꯁꯀꯤꯁꯨ ꯃꯣꯏ ꯂꯩꯕꯤꯔꯤꯕ ꯇꯤ ꯑꯦꯟ ꯍꯤꯜꯁꯀꯤ ꯃꯦꯝꯕꯔꯁꯤꯡ ꯃꯣꯏ ꯌꯥꯝ ꯀꯨꯞꯅ ꯈꯟꯅꯔꯀꯥꯟꯗ, ꯍꯤꯜ ꯑꯦꯔꯤꯌꯥ ꯀꯃꯤꯇꯤꯒꯤ ꯀꯟꯅ ꯈꯟꯅꯔꯀꯥꯟꯗ ꯌꯨꯝ 50ꯗꯒꯤ ꯍꯧꯖꯤꯛꯇꯤ ꯌꯨꯝ 10 ꯐꯥꯎꯕꯗ ꯉꯁꯥꯏ ꯃꯦꯝꯕꯔꯅ ꯍꯥꯏꯕꯤꯈꯤꯕ ꯑꯗꯨꯃꯥꯏꯅ ꯚꯤꯂꯦꯖ ꯔꯦꯀꯣꯒꯅꯤꯁꯟꯁꯤ ꯄꯪꯄꯤꯗ ꯄꯤꯔꯝꯕ ꯂꯩ꯫ ꯑꯗꯨꯅ ꯍꯧꯖꯤꯛꯇꯤ ꯇꯤ ꯑꯦꯟ ꯍꯤꯜꯁꯇꯁꯨ ꯑꯩꯈꯣꯏꯅ ꯔꯤꯀ꯭ꯋꯦꯁ ꯑꯃ ꯇꯧꯔꯦ, ꯑꯗꯨꯒ ADCꯗꯁꯨ ꯔꯤꯀ꯭ꯋꯦꯁ ꯑꯃ ꯇꯧꯔꯀꯥꯟꯗ not less than 50 houses, 50 ꯍꯥꯎꯁꯦꯁꯇꯒꯤ ꯇꯥꯗꯕꯁꯤꯡꯗꯤ ꯚꯤꯂꯦꯖ ꯀꯩꯅꯣ ꯇꯧꯗꯕ, ꯃꯗ ꯐꯣꯔꯦꯁ ꯂꯦꯟꯗꯅ ꯐꯣꯔꯦꯁꯇꯒꯤ ꯑꯌꯥꯕ ꯌꯥꯎꯒꯗꯕꯅꯤ, ꯑꯗꯒꯤ ADCꯒꯤ ꯑꯌꯥꯕ ꯌꯥꯎꯒꯗꯕꯅꯤ, ꯑꯗꯒꯤ ꯑꯗꯨ ꯃꯗꯨ ꯌꯥꯎꯔ ꯃꯇꯨꯡꯗ ꯇꯤ ꯑꯦꯟ ꯍꯤꯜꯁꯇ ꯊꯥꯒꯠꯄꯤꯔꯛꯀꯗꯕꯅꯤ꯫ ꯇꯤ ꯑꯦꯟ ꯍꯤꯜꯁꯅ ꯊꯥꯒꯠꯄꯤꯔ ꯃꯇꯨꯡꯗ ꯀꯦꯕꯤꯅꯦꯠ ꯌꯧꯔꯅꯤ, ꯀꯦꯕꯤꯅꯦꯠ, ꯔꯦꯚꯤꯅ꯭ꯌꯨ ꯗꯤꯄꯥꯔꯠꯃꯦꯟ ꯌꯧꯔꯅꯤ, ꯔꯦꯚꯤꯅ꯭ꯌꯨ ꯗꯤꯄꯥꯔꯠꯃꯦꯟ ꯌꯧꯔ ꯃꯇꯨꯡꯗ ꯀꯦꯕꯤꯅꯦꯠ ꯌꯧꯔꯀꯥꯟꯗ ꯃꯗꯨ ꯑꯦꯄ꯭ꯔꯨꯞ ꯇꯧꯒꯗꯕꯅꯤ꯫ Principal Chief Conservator of Forest, PCCF ꯑꯃꯅ ꯀꯦꯕꯤꯅꯦꯠꯀꯤ ꯅꯣꯂꯦꯖ ꯌꯥꯎꯗꯅ ꯆꯨꯔꯆꯥꯟꯄꯨꯔ ꯗꯤꯁꯇ꯭ꯔꯤꯛꯇ ꯈꯨꯜ 20 ꯔꯤꯀꯣꯒꯅꯤꯁꯟ ꯄꯤꯊꯣꯛꯂꯝꯕ ꯊꯦꯡꯅꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤꯒꯤ ꯑꯦꯁꯦꯝꯕ꯭ꯂꯤ ꯃꯤꯐꯝꯒꯤ ꯀ꯭ꯋꯦꯁꯟ ꯑꯋꯥꯔꯗ ꯀꯣꯡꯒ꯭ꯔꯦꯁꯀꯤ MLA ꯀꯦ ꯔꯟꯖꯤꯠꯅ ꯍꯪꯂꯛꯄ ꯋꯥꯍꯪꯒꯤ ꯄꯥꯎꯈꯨꯝ ꯄꯤꯗꯨꯅ ꯆꯤꯐ ꯃꯤꯅꯤꯁꯇꯔ ꯑꯦꯟ ꯕꯤꯔꯦꯟꯅ ꯍꯥꯎꯁꯇ ꯊꯝꯈꯤꯕꯅꯤ꯫ MLA ꯀꯦ ꯔꯟꯖꯤꯠꯅ ꯍꯪꯂꯛꯄ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔ ꯑꯦꯟ ꯕꯤꯔꯦꯟꯅ ꯍꯥꯏ, ꯃꯅꯤꯄꯨꯔ ꯄꯨꯝꯕꯒꯤ ꯑꯣꯏꯅ ꯑꯄꯨꯟꯕ ꯔꯤꯀꯣꯒꯅꯥꯏꯖ ꯚꯤꯂꯦꯖ ꯑꯁꯤ 2783ꯅꯤ꯫ ꯚꯤꯂꯦꯖ ꯑꯃ ꯔꯤꯀꯣꯒꯅꯤꯁꯟ ꯄꯤꯕ ꯍꯥꯏꯕ ꯑꯁꯤ Hill Areas Committee, Autonomous District Council, Tribal Affairs and Hillsꯀꯤ report ꯃꯇꯨꯡ ꯏꯟꯅ ꯔꯦꯚꯤꯅ꯭ꯌꯨ ꯗꯤꯄꯥꯔꯠꯃꯦꯟꯠꯀꯤ ꯈꯨꯠꯊꯥꯡꯗ ꯀꯦꯕꯤꯅꯦꯠꯅ ꯀꯨꯞꯅ ꯈꯟꯅꯔꯕ ꯃꯇꯨꯡ ꯚꯤꯂꯦꯖ ꯑꯗꯨ ꯔꯤꯀꯣꯒꯅꯤꯁꯟ ꯄꯤꯕ ꯅꯠꯇ꯭ꯔꯒꯅ ꯄꯤꯗꯕ ꯍꯥꯏꯕ ꯂꯦꯞꯀꯗꯕꯅꯤ꯫ ꯍꯥꯏꯔꯤꯕ ꯆꯠꯅ ꯀꯥꯡꯂꯣꯟ ꯑꯁꯤ Village Authority Hill Area Act 1956 ꯑꯁꯤꯗ ꯃꯌꯦꯛ ꯁꯦꯡꯅ ꯌꯥꯎꯔꯕ ꯋꯥꯐꯝꯅꯤ꯫ ꯍꯧꯖꯤꯛ ꯍꯧꯖꯤꯛ ꯁꯦꯔꯤꯌꯁ ꯑꯣꯏꯕ ꯏꯁꯨ ꯑꯁꯤ ꯚꯤꯂꯦꯖ ꯔꯤꯀꯣꯒꯅꯤꯁꯟ ꯑꯁꯤꯅ ꯑꯣꯏꯔꯛꯂꯤ꯫ ꯆꯨꯔꯆꯥꯟꯄꯨꯔꯗ ꯚꯤꯂꯦꯖ 11, ꯇꯃꯦꯡꯂꯣꯡꯗ 26, ꯁꯦꯅꯥꯄꯇꯤꯗ ꯇꯔꯨꯛ, ꯀꯥꯝꯖꯣꯡꯗ ꯑꯅꯤ ꯑꯃꯗꯤ ꯇꯦꯡꯅꯧꯄꯜꯗ 10 ꯔꯦꯚꯤꯅ꯭ꯌꯨ ꯚꯤꯂꯦꯖ ꯑꯣꯏꯅꯕꯒꯤ ꯑꯦꯄ꯭ꯂꯤꯀꯦꯁꯟ ꯊꯥꯔꯛꯄ ꯂꯩ꯫ ꯑꯗꯨꯕꯨ ꯍꯧꯖꯤꯛ ꯐꯥꯎꯕ ꯔꯤꯀꯣꯒꯅꯤꯁꯟ ꯄꯤꯗꯅ ꯄꯦꯟꯗꯤꯡꯗ ꯂꯩꯔꯤ꯫ ꯚꯤꯂꯦꯖ ꯔꯤꯀꯣꯒꯅꯤꯁꯟ ꯃꯇꯧ ꯀꯔꯝꯅ ꯄꯤꯒꯗꯒꯦ ꯍꯥꯏꯕ ꯑꯁꯤꯒꯤ ꯃꯇꯥꯡꯗ ꯃꯇꯝ ꯃꯇꯝꯒꯤ ꯒꯦꯖꯦꯠ ꯊꯣꯛꯇꯨꯅ ꯃꯌꯦꯛ ꯁꯦꯡꯅ ꯇꯥꯛꯂꯤꯕꯅꯤ꯫ ꯑꯗꯨꯕꯨ ꯃꯗꯨꯒꯤ ꯋꯥꯡꯃꯗ ꯃꯇꯝ ꯑꯃꯗ ꯑꯣꯐꯤꯁꯔ ꯈꯔꯅ ꯏꯟꯗꯤꯕꯤꯖꯨꯋꯦꯜ ꯂꯦꯚꯦꯜꯗ ꯚꯤꯂꯦꯖ ꯔꯤꯀꯣꯒꯅꯤꯁꯟ ꯄꯤꯔꯝꯕ ꯀꯌꯥ ꯑꯁꯤꯅ ꯉꯁꯤꯗꯤ ꯆꯃꯝꯅꯕ ꯀꯌꯥ ꯊꯣꯛꯍꯜꯂꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯎꯁꯇ ꯊꯝꯈꯤ꯫